ꯁꯦꯡꯗꯣꯛꯆꯕ ꯑꯃꯈꯛ꯫ ꯖꯦꯅꯤꯝꯁꯀꯤ ꯗꯥꯏꯔꯦꯛꯇꯔ ꯄ꯭ꯔꯣꯐꯦꯁꯔ T.S. Bhimo ꯑꯃꯁꯨꯡ ꯄ꯭ꯔꯣꯐꯦꯁꯔ T. Rajen COVID positive ꯑꯣꯏꯔꯦ ꯍꯥꯏꯅ ꯊꯝꯕꯅꯦꯜꯗ ꯑꯣꯟꯅꯅ ꯍꯥꯞꯆꯈ꯭ꯔꯦ꯫ ꯃꯁꯤꯒꯤꯗꯃꯛꯇ ꯃꯤꯌꯥꯝꯅ ꯉꯥꯛꯄꯤꯒꯅꯤ꯫ ꯖꯦꯅꯤꯝꯁꯀꯤ ꯗꯥꯏꯔꯦꯛꯇꯔ ꯄ꯭ꯔꯣꯐꯦꯁꯔ T.S. Bhimo ꯑꯃꯁꯨꯡ ꯄ꯭ꯔꯣꯐꯦꯁꯔ T. Rajen COVID positive ꯑꯣꯏꯗꯦ꯫ ꯂꯣꯏꯅꯅ ꯋꯥꯠꯁꯑꯦꯞ ꯒ꯭ꯔꯨꯞ ꯑꯃꯁꯨꯡ ꯐꯦꯁꯕꯨꯛ ꯄꯦꯖꯁꯤꯡꯗ ꯑꯣꯟꯅꯅ ꯍꯥꯞꯈꯤꯕ ꯀꯦꯞꯁꯟ ꯑꯃꯗꯤ ꯊꯝꯕꯅꯦꯜ ꯑꯗꯨꯒꯤꯗꯃꯛꯇ ꯑꯗꯣꯝ ꯑꯗꯣꯝꯅ ꯐꯣꯔꯋꯥꯔꯗ ꯇꯧꯕꯤꯈꯤꯕꯁꯤꯡꯅ ꯁꯦꯡꯗꯣꯛ ꯋꯥꯔꯣꯜ ꯑꯁꯤ ꯁꯦꯌꯔ ꯇꯧꯕꯤꯌꯨ꯫ ꯑꯃꯨꯛꯀ ꯍꯟꯅ ꯑꯣꯟꯅꯅ ꯀꯦꯞꯁꯟ ꯑꯃꯗꯤ ꯊꯝꯕꯅꯦꯜ ꯍꯥꯞꯈꯤꯕ ꯑꯗꯨꯒꯤꯗꯃꯛ ꯄꯨꯝꯅꯃꯛꯅ ꯉꯥꯛꯄꯤꯒꯅꯤ꯫ ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯟꯙ꯭ꯔ ꯄ꯭ꯔꯗꯦꯁꯇ ꯑꯀꯟꯕ ꯅꯣꯡꯅ ꯗꯤꯁꯇ꯭ꯔꯤꯛ ꯇꯔꯨꯛꯀꯤ ꯈꯨꯡꯒꯪ 450 ꯑꯋꯥꯕ ꯃꯥꯌꯣꯛꯅꯔꯦ꯫ ꯑꯟꯙ꯭ꯔ ꯄ꯭ꯔꯗꯦꯁꯇ ꯍꯧꯈꯤꯕ ꯅꯨꯃꯤꯠ ꯀꯌꯥꯅꯤꯔꯣꯝ ꯂꯦꯞꯇꯅ ꯆꯨꯕꯗꯒꯤ ꯗꯤꯁꯇ꯭ꯔꯤꯛ ꯇꯔꯨꯛꯀꯤ ꯈꯨꯡꯒꯪ 450 ꯑꯋꯥꯕ ꯃꯥꯌꯣꯛꯅꯔꯦ ꯍꯥꯏꯅ ꯑꯦꯖꯦꯟꯁꯤꯒꯤ ꯄꯥꯎꯅ ꯍꯥꯏꯔꯦ꯫ ꯑꯃꯔꯣꯝꯗ ꯇꯦꯂꯪꯒꯅꯥꯒꯤ ꯍꯥꯏꯗ꯭ꯔꯕꯥꯗꯇꯁꯨ ꯑꯀꯟꯕ ꯅꯣꯡꯅ ꯃꯔꯝ ꯑꯣꯏꯔꯒ ꯃꯤꯑꯣꯏ ꯂꯤꯁꯤꯡ ꯀꯌꯥ ꯑꯃ ꯃꯌꯨꯝ ꯃꯀꯩ ꯂꯩꯇꯕꯗꯒꯤ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯈ꯭ꯔꯦ꯫ ꯍꯧꯖꯤꯛ ꯐꯥꯎꯕꯗ ꯑꯀꯟꯕ ꯅꯣꯡꯅ ꯃꯤꯑꯣꯏ 20ꯂꯣꯝ ꯍꯦꯟꯅ ꯁꯤꯈ꯭ꯔꯦ, ꯌꯨꯝ ꯀꯩ ꯀꯌꯥ ꯃꯥꯡ ꯇꯥꯛꯈ꯭ꯔꯦ, ꯃꯍꯩ ꯃꯔꯣꯡ ꯀꯌꯥ ꯃꯥꯡꯂꯦ ꯍꯥꯏꯅꯁꯨ ꯑꯦꯖꯦꯟꯁꯤꯒꯤ ꯄꯥꯎꯅ ꯍꯥꯏꯔꯤ꯫ ꯑꯃꯔꯣꯝꯗ ꯃꯍꯥꯔꯥꯁꯇ꯭ꯔꯒꯤ ꯁꯣꯂꯥꯄꯨꯔ, ꯔꯥꯏꯄꯨꯔ ꯑꯃꯗꯤ ꯔꯠꯅꯥꯒꯤꯔꯤꯗꯁꯨ ꯑꯀꯟꯕ ꯅꯣꯡꯅ ꯆꯥꯎꯅ ꯏꯐꯦꯛ ꯇꯧꯈ꯭ꯔꯦ ꯍꯥꯏꯔꯤ꯫ ꯁ꯭ꯇꯦꯠ ꯑꯗꯨꯒꯤ ꯆꯤꯐ ꯃꯤꯅꯤꯁꯇꯔꯅ ꯅꯦꯚꯤ ꯑꯃꯗꯤ ꯑꯦꯌꯔ ꯐꯣꯔꯁꯁꯤꯡ ꯁꯤꯖꯤꯟꯅꯗꯨꯅ ꯃꯇꯦꯡ ꯄꯥꯡꯍꯟꯈ꯭ꯔꯦ ꯍꯥꯏꯔꯤ꯫ ꯑꯇꯣꯞꯄ ꯄꯥꯎ ꯑꯃꯗꯅ, ꯕꯤꯍꯥꯔꯅ ꯀꯣꯚꯤꯗ-19 ꯔꯤꯀꯣꯚꯔꯤ 94.21 ꯌꯧꯗꯨꯅ ꯂꯩꯕꯥꯛ ꯑꯁꯤꯒꯤ ꯑꯣꯏꯅ ꯈ꯭ꯋꯥꯏꯗꯒꯤ ꯋꯥꯡꯂꯦ꯫ ꯂꯩꯕꯥꯛ ꯑꯁꯤꯒꯤ ꯑꯣꯏꯅ ꯀꯣꯚꯤꯗ-19ꯅ ꯅꯥꯕꯗꯒꯤ ꯐꯔꯛꯄ ꯃꯁꯤꯡ ꯕꯤꯍꯥꯔꯗ ꯑꯇꯩ ꯁ꯭ꯇꯦꯠꯁꯤꯡꯗꯒꯤ ꯈ꯭ꯋꯥꯏꯗꯒꯤ ꯋꯥꯡꯅ ꯂꯩꯗꯨꯅ ꯔꯤꯀꯣꯚꯔꯤ ꯔꯦꯠ 94.21 ꯌꯧꯔꯦ ꯍꯥꯏꯅ ꯑꯦꯖꯦꯟꯁꯤꯒꯤ ꯄꯥꯎꯅ ꯍꯥꯏꯔꯦ꯫ ꯇꯥꯃꯤꯜ ꯅꯥꯗꯨꯅ ꯑꯅꯤꯁꯨꯕ ꯑꯣꯏꯗꯨꯅ ꯔꯤꯀꯣꯚꯔꯤ ꯔꯦꯠ ꯆꯥꯗ 92 ꯑꯣꯏꯔꯦ꯫ ꯕꯤꯍꯥꯔ ꯈꯛꯇꯗ ꯀꯣꯔꯣꯅꯥ ꯚꯥꯏꯔꯁ ꯄꯣꯖꯤꯇꯤꯚ ꯑꯣꯏꯕ ꯃꯁꯤꯡ ꯍꯦꯟꯒꯠꯂꯛꯂꯕꯁꯨ, ꯅꯥꯕꯗꯒꯤ ꯐꯕ ꯃꯁꯤꯡꯅ ꯈꯪꯍꯦꯟ ꯍꯦꯟꯒꯠꯇꯨꯅ ꯔꯤꯀꯣꯚꯔꯤ ꯔꯦꯠ ꯑꯁꯤ 94.21 ꯌꯧꯗꯨꯅ ꯂꯩꯕꯥꯛ ꯑꯁꯤꯒꯤ ꯁ꯭ꯇꯦꯠ ꯄꯨꯝꯅꯃꯛꯇꯒꯤ ꯃꯀꯣꯛꯇ ꯂꯩꯈꯤꯕꯅꯤ꯫ ꯑꯃꯔꯣꯝꯗ, ꯂꯩꯕꯥꯛ ꯑꯁꯤꯒꯤ ꯑꯣꯏꯅ ꯀꯔꯅꯥꯇꯀꯥ, ꯔꯥꯖꯁꯊꯥꯟ, ꯆꯇꯤꯁꯒꯔ ꯌꯥꯎꯅ ꯁ꯭ꯇꯦꯠ ꯃꯉꯥꯗ ꯔꯤꯀꯣꯚꯔꯤ ꯔꯦꯠ 97.56 ꯌꯧꯗꯨꯅ ꯁ꯭ꯇꯦꯠꯁꯤꯡ ꯑꯁꯤꯗ ꯔꯤꯀꯣꯚꯔꯤ ꯔꯦꯠ ꯋꯥꯡꯈꯠꯂꯛꯇꯨꯅ ꯂꯥꯏꯅꯥ ꯑꯁꯤꯅ ꯅꯥꯕ ꯃꯁꯤꯡ ꯅꯣꯡꯃ ꯅꯣꯡꯃꯒꯤ ꯐꯕ ꯍꯦꯟꯒꯠꯂꯛꯂꯤ ꯍꯥꯏꯅꯁꯨ ꯑꯦꯖꯦꯟꯁꯤꯒꯤ ꯄꯥꯎꯅ ꯍꯥꯏꯔꯤ꯫ SOP ꯉꯥꯛꯇꯕꯒꯤ ꯃꯊꯛꯇ ꯑꯥꯏꯟꯒꯤ ꯑꯣꯏꯕ ꯊꯕꯛ ꯂꯧꯈꯠꯀꯅꯤ꯫ ꯁ꯭ꯇꯦꯠ ꯑꯁꯤꯗ ꯀꯣꯚꯤꯗ-19ꯒ ꯃꯔꯤ ꯂꯩꯅꯅ ꯊꯝꯂꯛꯈꯤꯕ ꯂꯣꯛꯗꯥꯎꯟꯁꯤꯡ ꯇꯞꯅ ꯇꯞꯅ ꯂꯧꯊꯣꯛꯈꯤꯕꯒ ꯂꯣꯏꯅꯅ ꯑꯜꯂꯣꯛ ꯂꯥꯎꯊꯣꯔꯛꯄꯗꯒꯤ ꯃꯤꯌꯥꯝꯅ ꯂꯥꯏꯅꯥ ꯑꯁꯤꯕꯨ ꯂꯥꯏꯊꯣꯛꯄꯒꯨꯝ ꯇꯧꯔꯛꯂꯤꯕ ꯑꯁꯤꯗ ꯆꯦꯛꯁꯤꯟ ꯊꯧꯔꯥꯡ ꯂꯧꯈꯠꯄ ꯑꯣꯏꯅ ꯃꯅꯤꯄꯨꯔ ꯄꯨꯂꯤꯁ ꯗꯤꯄꯥꯔꯠꯃꯦꯟꯠꯅꯁꯨ ꯑꯦꯋꯥꯔꯅꯦꯁ ꯄ꯭ꯔꯣꯒ꯭ꯔꯥꯝ ꯄꯥꯡꯊꯣꯛꯄ ꯂꯦꯞꯇ꯭ꯔꯦ꯫ ꯉꯁꯤꯁꯨ ꯏꯝꯐꯥꯜ ꯋꯦꯁ ꯗꯤꯁꯇ꯭ꯔꯤꯛ ꯑꯃꯗꯤ ꯏꯝꯐꯥꯜ ꯏꯁ ꯗꯤꯁꯇ꯭ꯔꯤꯛꯀꯤ ꯃꯀꯣꯛ ꯊꯣꯡꯕ ꯄꯨꯂꯤꯁ ꯑꯣꯐꯤꯁꯥꯔꯁꯤꯡ ꯌꯥꯎꯅ ꯇꯣꯉꯥꯟ ꯇꯣꯉꯥꯟꯕ ꯃꯐꯝꯁꯤꯡꯗ ꯑꯦꯋꯥꯔꯅꯦꯁ ꯀꯦꯝꯄꯦꯟ ꯆꯠꯊꯈꯤ꯫ ꯀꯣꯚꯤꯗ-19 ꯑꯦꯄ꯭ꯔꯣꯄ꯭ꯔꯤꯌꯦꯠ ꯕꯤꯍꯦꯕꯤꯌꯔ ꯍꯥꯏꯅ ꯆꯠꯊꯈꯤꯕ ꯑꯦꯋꯥꯔꯅꯦꯁ ꯀꯦꯝꯄꯦꯟ ꯑꯗꯨꯗ ꯏꯝꯐꯥꯜ ꯋꯦꯁ ꯗꯤꯁꯇ꯭ꯔꯤꯛ ꯄꯨꯂꯤꯁꯀꯤ SP ꯀꯦ ꯃꯦꯘꯆꯟꯗ꯭ꯔꯅ ꯍꯧꯖꯤꯛ ꯁ꯭ꯇꯦꯠ ꯑꯁꯤꯗ ꯀꯣꯚꯤꯗ-19 ꯂꯥꯏꯅꯥ ꯂꯥꯏꯆꯠ ꯑꯁꯤ ꯃꯤꯌꯥꯝꯅ ꯂꯥꯏꯊꯣꯛꯄꯒꯨꯝ ꯇꯧꯔꯛꯂꯤ꯫ ꯊꯥꯡꯒꯜ ꯀꯩꯊꯦꯜꯒꯤ ꯃꯐꯝ ꯈꯔ ꯅꯠꯇꯅ ꯑꯇꯩ ꯃꯐꯝꯁꯤꯡꯗꯗꯤ ꯃꯍꯧꯁꯥꯒꯨꯝ ꯅꯣꯡꯃꯥꯏꯖꯤꯡ ꯐꯥꯎꯕ ꯗꯨꯀꯥꯟ ꯍꯥꯡꯂꯛꯄ ꯑꯁꯤ ꯃꯤꯌꯥꯝꯅ ꯆꯦꯛꯁꯤꯟꯕꯤꯌꯨ꯫ ꯌꯨꯝꯗꯒꯤ ꯍꯦꯛ ꯊꯣꯛꯂꯛꯄ ꯃꯇꯝꯗ ꯀꯣꯚꯤꯗ-19ꯒꯤ ꯆꯠꯅ ꯀꯥꯡꯂꯣꯟ ꯅꯤꯡꯊꯤꯅ ꯉꯥꯛꯄꯤꯌꯨ꯫ ꯀꯦꯝꯄꯦꯟ ꯑꯁꯤ ꯃꯈꯥ ꯇꯥꯅ ꯂꯩꯔꯛ ꯈꯨꯜꯂꯛꯅꯆꯤꯡꯕꯁꯤꯡꯗꯁꯨ ꯆꯠꯊꯒꯅꯤ꯫ ꯀꯣꯚꯤꯗ-19ꯒꯤ ꯆꯠꯅ ꯀꯥꯡꯂꯣꯟꯁꯤꯡ ꯉꯥꯛꯇꯕꯁꯤꯡꯒꯤ ꯃꯊꯛꯇ ꯑꯥꯏꯟꯒꯤ ꯑꯣꯏꯕ ꯑꯀꯟꯕ ꯊꯕꯛ ꯂꯧꯈꯠꯂꯒꯅꯤ ꯍꯥꯏꯈꯤ꯫ ꯅꯥꯀꯜ ꯑꯃꯔꯣꯝꯗ, ꯃꯍꯩ ꯃꯁꯤꯡ ꯇꯝꯖꯒꯗꯕ ꯑꯉꯥꯡꯁꯤꯡ ꯁꯤꯟꯃꯤ ꯑꯣꯏꯅ ꯁꯤꯖꯤꯟꯅꯔꯛꯄ꯫ ꯂꯩꯕꯥꯛ ꯑꯁꯤꯗ ꯂꯩꯔꯤꯕ ꯑꯉꯥꯡꯁꯤꯡꯕꯨ ꯇꯉꯥꯏ ꯐꯗꯅ ꯂꯥꯏꯔꯤꯛ ꯇꯝꯍꯟꯗꯕ ꯌꯥꯗꯦ ꯍꯥꯏꯗꯨꯅ ꯚꯥꯔꯠ ꯁꯔꯀꯥꯔꯅ ꯇꯣꯉꯥꯟꯕ ꯁ꯭ꯀꯤꯝ ꯄꯥꯏꯈꯠꯇꯨꯅ ꯐꯤꯔꯣꯜ, ꯈꯣꯡꯎꯞ, ꯂꯥꯏꯔꯤꯛ, ꯕꯦꯒ ꯑꯃꯗꯤ ꯆꯔꯥ ꯋꯥꯜꯍꯟꯗꯨꯅ ꯀꯟꯅ ꯍꯣꯠꯅꯔꯤꯉꯩ ꯆꯩꯔꯛꯇ ꯑꯄꯤꯛꯄ ꯑꯉꯥꯡꯁꯤꯡꯕꯨ ꯃꯁꯥ ꯃꯔꯣꯝꯗꯣꯝ ꯍꯤꯡꯖꯅꯕ ꯑꯃꯗꯤ ꯏꯃꯨꯡ ꯃꯅꯨꯡꯗ ꯃꯇꯦꯡ ꯄꯥꯡꯅꯕ ꯍꯥꯏꯗꯨꯅ ꯐꯦꯛꯇꯔꯤ, ꯍꯣꯇꯦꯜꯅꯆꯤꯡꯕꯗ ꯊꯕꯛ ꯁꯨꯍꯜꯂꯤ꯫ ꯑꯉꯥꯡꯁꯤꯡꯕꯨ ꯊꯕꯛ ꯁꯨꯍꯟꯕ ꯌꯥꯔꯣꯏ ꯍꯥꯏꯔꯕꯁꯨ ꯐꯦꯛꯇꯔꯤ ꯑꯃꯗꯤ ꯍꯣꯇꯦꯜꯁꯤꯡꯒꯤ ꯃꯄꯨꯁꯤꯡꯅ ꯑꯉꯥꯡꯁꯤꯡ ꯁꯦꯜ ꯇꯤꯡꯗꯅ ꯃꯈꯣꯏꯒꯤ ꯆꯥꯅ ꯊꯛꯅꯕ ꯈꯔ ꯄꯤꯔꯒ ꯊꯕꯛ ꯁꯨꯍꯟꯕ ꯑꯁꯤ ꯃꯅꯤꯄꯨꯔꯗꯗꯤ ꯃꯇꯝ ꯀꯌꯥꯗꯒꯤ ꯆꯠꯊꯗꯨꯅ ꯂꯥꯛꯂꯦ꯫ ꯏꯝꯐꯥꯜ ꯁꯍꯔ ꯑꯃꯗꯤ ꯑꯇꯣꯞ ꯑꯇꯣꯞꯄ ꯗꯤꯁꯇ꯭ꯔꯤꯛ ꯍꯦꯗꯀ꯭ꯋꯥꯔꯇꯔꯁꯤꯡꯗ ꯂꯩꯕ ꯍꯣꯇꯦꯜꯁꯤꯡꯗ ꯆꯥ ꯒ꯭ꯂꯥꯁ ꯆꯥꯝꯍꯟꯕ, ꯀꯣꯜ ꯂꯤꯛ ꯐꯦꯡꯍꯟꯕ, ꯋꯥꯏ ꯇꯩꯍꯟꯕ ꯑꯁꯤꯅꯤ꯫ ꯈ꯭ꯋꯥꯏꯔꯝꯕꯟ ꯕꯖꯥꯔ ꯃꯅꯨꯡꯗ ꯂꯩꯕ ꯍꯣꯇꯦꯜꯁꯤꯡꯗ ꯆꯦꯛ ꯇꯧꯕ ꯃꯇꯝꯗ ꯊꯕꯛ ꯁꯨꯍꯜꯂꯝꯕꯗꯒꯤ ꯐꯥꯒꯠꯂꯛꯈꯤꯕ ꯑꯉꯥꯡꯁꯤꯡ ꯑꯌꯥꯝꯕꯅ ꯅꯧꯔꯤꯕ ꯑꯉꯥꯡꯁꯤꯡ ꯉꯥꯛꯇꯅꯤ, ꯑꯗꯨꯒ ꯑꯉꯥꯡꯁꯤꯡ ꯑꯗꯨꯁꯨ ꯑꯌꯥꯝꯕꯅ ꯃꯄꯥꯟ ꯂꯝꯗꯒꯤꯅꯤ꯫ ꯃꯈꯣꯏꯕꯨ ꯊꯕꯛ ꯁꯤꯖꯤꯟꯅꯔꯝꯂꯤꯕ ꯍꯣꯇꯦꯜꯁꯤꯡ ꯑꯗꯨꯁꯨ ꯅꯟ ꯃꯅꯤꯄꯨꯔꯤꯁꯤꯡꯒꯤ ꯉꯥꯛꯇꯅꯤ꯫ ꯆꯍꯤ ꯅꯧꯔꯤꯕ ꯑꯉꯥꯡꯁꯤꯡ ꯃꯄꯥꯟ ꯂꯝꯗꯒꯤ ꯃꯤꯑꯣꯏ ꯈꯔꯅ ꯄꯨꯁꯤꯜꯂꯛꯇꯨꯅ ꯂꯝꯗꯝꯁꯤꯗ ꯊꯕꯛ ꯁꯨꯍꯟꯗꯨꯅ ꯂꯩꯔꯕ ꯃꯇꯨꯡꯗ ꯂꯝꯗꯝꯁꯤꯗ ꯈꯨꯟꯗꯥꯍꯟꯅꯅꯕꯒꯤ ꯃꯔꯝ ꯑꯃꯁꯨ ꯑꯣꯏꯍꯜꯂꯤ꯫ ꯉꯁꯤ ꯉꯁꯤꯃꯛ ꯂꯝꯗꯝ ꯑꯁꯤꯗ ꯃꯄꯥꯟ ꯂꯝꯒꯤ ꯃꯤꯑꯣꯏꯁꯤꯡ ꯂꯩꯕꯒꯤ ꯑꯀꯛꯅꯕ ꯃꯇꯝ ꯂꯩꯍꯟꯅꯅꯕꯒꯤꯗꯃꯛ ꯏꯟꯅꯔ ꯂꯥꯏꯟ ꯄꯥꯔꯃꯤꯠ ꯁꯤꯁꯇꯦꯝ ꯆꯠꯍꯟꯒꯗꯕꯅꯤ ꯍꯥꯏꯗꯨꯅ ꯃꯤꯌꯥꯝꯅ ꯑꯀꯟꯕ ꯈꯣꯡꯖꯪ ꯆꯪꯁꯤꯜꯂꯤꯉꯩ ꯆꯩꯔꯛꯇ ꯅꯧꯔꯤꯕ ꯑꯉꯥꯡꯁꯤꯡ ꯊꯕꯛ ꯁꯨꯍꯜꯂꯝꯕ ꯍꯥꯏꯕꯁꯤ ꯍꯣꯇꯦꯜꯁꯤꯡ ꯑꯗꯨꯒꯤ ꯃꯄꯨꯁꯤꯡ ꯑꯗꯨ ꯂꯝꯗꯝꯁꯤꯒꯤ ꯃꯤꯌꯥꯝꯕꯨ ꯁꯤꯡꯅꯕꯅꯤ ꯍꯥꯏꯅ ꯂꯧꯕ ꯌꯥꯏ꯫ ꯃꯔꯝ ꯑꯗꯨꯅ ꯃꯈꯣꯏꯒꯤ ꯃꯊꯛꯇ ꯃꯔꯤ ꯂꯩꯅꯕꯁꯤꯡꯅ ꯑꯀꯟꯕ ꯃꯤꯠꯌꯦꯡ ꯆꯪꯐꯝ ꯊꯣꯛꯏ꯫ ꯇꯁꯦꯡꯅ ꯍꯥꯏꯔꯕꯗ ꯍꯣꯇꯦꯜꯁꯤꯡꯗ ꯊꯕꯛ ꯁꯨꯔꯤꯕ ꯑꯉꯥꯡꯁꯤꯡ ꯃꯤꯇꯩꯂꯣꯟ ꯊꯣꯛꯇꯕꯅ ꯑꯌꯥꯝꯕꯅꯤ꯫ ꯀꯔꯤ ꯃꯔꯝꯗꯒꯤ ꯄꯤꯛꯂꯤꯕ ꯑꯉꯥꯡꯁꯤꯡ ꯊꯕꯛ ꯁꯨꯍꯜꯂꯤꯕꯅꯣ ꯍꯥꯏꯕꯁꯤ ꯊꯤꯒꯠꯄ ꯃꯊꯧ ꯇꯥꯏ꯫ ꯆꯥꯛ ꯐꯥꯎꯕ ꯅꯤꯡꯊꯤꯅ ꯆꯥꯕ ꯍꯩꯇꯕ, ꯃꯔꯣꯜ ꯐꯥꯎꯕ ꯅꯤꯡꯊꯤꯅ ꯉꯥꯡꯕ ꯍꯩꯇꯕ ꯑꯉꯥꯡꯁꯤꯡꯕꯨ ꯁꯤꯖꯤꯟꯅꯔꯤꯕ ꯃꯤꯑꯣꯏꯁꯤꯡꯒꯤ ꯃꯊꯛꯇ ꯑꯥꯏꯟꯒꯤ ꯑꯣꯏꯕ ꯊꯕꯛ ꯂꯧꯈꯠꯐꯝ ꯊꯣꯛꯏ꯫ ꯃꯅꯤꯄꯨꯔꯗ ꯂꯩꯔꯤꯕ ꯍꯣꯇꯦꯜ ꯑꯃꯗꯤ ꯕꯦꯀꯔꯤꯁꯤꯡ ꯅꯤꯌꯝ ꯉꯥꯛꯅ ꯊꯕꯛ ꯇꯧꯔꯤꯕ꯭ꯔꯥ ꯍꯥꯏꯕꯒꯤ ꯋꯥꯍꯪ ꯑꯃꯁꯨ ꯂꯩꯔꯤ꯫ ꯍꯣꯇꯦꯜꯁꯤꯡ ꯑꯗꯨꯗ ꯉꯥꯏꯍꯥꯛ ꯄꯣꯊꯥꯗꯨꯅ ꯆꯥ ꯒ꯭ꯂꯥꯁ ꯑꯃ ꯊꯛꯄ, ꯑꯆꯥꯄꯣꯠ ꯑꯃ ꯆꯥꯕ ꯃꯇꯝꯗ ꯅꯧꯔꯤꯕ ꯑꯉꯥꯡꯁꯤꯡ ꯑꯗꯨꯅ ꯄꯨꯊꯣꯔꯛꯄ ꯃꯇꯝꯗ ꯃꯗꯨ ꯆꯥꯔꯨꯕ ꯃꯇꯝꯗ ꯍꯛꯆꯥꯡꯗ ꯀꯔꯤ ꯊꯣꯛꯀꯗꯒꯦ ꯍꯥꯏꯕ ꯐꯥꯎꯕ ꯌꯥꯎꯅꯔꯤ꯫ ꯑꯉꯥꯡꯁꯤꯡ ꯑꯗꯨꯕꯨ ꯊꯕꯛ ꯁꯨꯍꯟꯕ ꯍꯥꯏꯕꯁꯤ ꯚꯥꯔꯠ ꯁꯪꯕꯤꯙꯥꯟꯅ ꯌꯥꯗꯦ ꯍꯥꯏꯔꯕꯁꯨ, ꯁꯪꯕꯤꯙꯥꯟ ꯑꯗꯨꯕꯨ ꯁꯤꯡꯅꯗꯨꯅ ꯑꯗꯨꯃꯛ ꯊꯕꯛ ꯁꯨꯍꯜꯂꯦ꯫ ꯃꯁꯤꯒꯤ ꯃꯇꯥꯡꯗ ꯍꯣꯇꯦꯜ ꯑꯃꯗꯤ ꯐꯦꯛꯇꯔꯤ ꯃꯄꯨꯁꯤꯡ ꯈꯛꯇꯗ ꯇꯥꯏꯅꯕꯁꯨ ꯌꯥꯗ꯭ꯔꯦ꯫ ꯃꯔꯨ ꯑꯣꯏꯔꯤꯕꯗꯤ ꯑꯉꯥꯡꯁꯤꯡ ꯑꯗꯨꯕꯨ ꯊꯥꯗꯣꯔꯛꯂꯤꯕ ꯏꯃꯨꯡ ꯃꯅꯨꯡꯒꯤ ꯑꯍꯜ ꯂꯃꯟꯁꯤꯡ ꯑꯗꯨꯅꯤ꯫ ꯃꯔꯝ ꯑꯗꯨꯅ ꯏꯃꯨꯡ ꯃꯅꯨꯡꯒꯤ ꯑꯍꯜ ꯂꯃꯟꯁꯤꯡ ꯑꯃꯗꯤ ꯍꯣꯇꯦꯜ ꯃꯄꯨꯁꯤꯡꯅ ꯑꯉꯥꯡꯁꯤꯡꯕꯨ ꯇꯉꯥꯏ ꯐꯗꯅ ꯂꯥꯏꯔꯤꯛ ꯇꯝꯍꯟꯗꯕ ꯌꯥꯗꯦ ꯍꯥꯏꯗꯨꯅ ꯑꯉꯥꯡꯁꯤꯡ ꯌꯣꯛꯈꯠꯅꯕ ꯍꯣꯠꯅꯔꯤꯕ ꯁ꯭ꯀꯤꯝ ꯑꯁꯤꯒꯤ ꯈꯨꯗꯣꯡꯆꯥꯕ ꯐꯪꯍꯟꯅꯕ ꯍꯣꯠꯅꯕꯒꯤ ꯇꯉꯥꯏ ꯐꯗꯕ ꯂꯩ꯫ ꯂꯣꯏꯅꯅ ꯍꯣꯇꯦꯜꯁꯤꯡꯗ ꯃꯔꯤ ꯂꯩꯅꯕꯁꯤꯡꯅ ꯌꯥꯝꯅ ꯇꯣꯏꯅ ꯆꯠꯇꯨꯅ ꯌꯦꯡꯁꯤꯟꯗꯨꯅ ꯑꯉꯥꯡꯁꯤꯡ ꯊꯕꯛ ꯁꯨꯍꯟꯕ ꯌꯥꯗꯦ, ꯊꯕꯛ ꯁꯨꯍꯜꯂꯝꯕ ꯇꯥꯔꯕꯗꯤ ꯑꯥꯏꯟꯒꯤ ꯑꯣꯏꯕ ꯊꯕꯛ ꯂꯧꯈꯠꯀꯅꯤ ꯍꯥꯏꯗꯨꯅ ꯈꯪꯍꯟꯕꯒꯤ ꯇꯉꯥꯏ ꯐꯗꯕ ꯂꯩꯔꯤ꯫ ꯑꯇꯣꯞꯄ ꯄꯥꯎ ꯑꯃꯗꯅ ꯐ꯭ꯔꯥꯟꯁꯀꯤ public health state of emergency ꯂꯥꯎꯊꯣꯛꯂꯦ꯫ Corona virus ꯄꯦꯟꯗꯥꯃꯤꯛꯅ ꯃꯔꯝ ꯑꯣꯏꯗꯨꯅ ꯐ꯭ꯔꯥꯟꯁꯇ public health state of emergency ꯂꯥꯎꯊꯣꯛꯂꯦ꯫ France ꯂꯩꯉꯥꯛꯅ ꯊꯥꯗꯣꯔꯛꯄ ꯆꯦꯔꯣꯜ ꯑꯃꯅ ꯑꯁꯨꯝꯅ ꯄꯜꯂꯤ, ꯃꯗꯨꯗꯤ ꯀꯣꯚꯤꯗ-19ꯅ ꯃꯔꯝ ꯑꯣꯏꯗꯨꯅ ꯂꯩꯕꯥꯛ ꯑꯁꯤꯗ ꯃꯤꯌꯥꯝꯒꯤ ꯄꯨꯛꯅꯤꯡ ꯋꯥꯈꯜꯗ ꯇꯪꯗꯨ ꯂꯩꯇꯥꯍꯟꯗꯕꯇ ꯅꯠꯇꯅ ꯃꯤꯌꯥꯝꯒꯤ ꯍꯛꯆꯥꯡꯕꯨ ꯐꯖꯤꯜꯂꯛꯇꯕꯅ ꯃꯔꯝ ꯑꯣꯏꯗꯨꯅ ꯁ꯭ꯇꯦꯠ ꯑꯣꯐ ꯏꯃꯔꯖꯦꯟꯁꯤ ꯑꯁꯤ ꯊꯝꯈꯤꯕꯅꯤ꯫ ꯃꯁꯤꯒ ꯏꯔꯣꯏꯅꯅ ꯂꯩꯉꯥꯛꯅ ꯇꯣꯉꯥꯟ ꯇꯣꯉꯥꯟꯕ ꯆꯦꯛꯁꯤꯟ ꯊꯧꯔꯥꯡ ꯀꯌꯥ ꯂꯧꯈꯠꯂꯤ ꯍꯥꯏꯅ ꯄꯜꯂꯤ꯫ ꯂꯩꯕꯥꯛ ꯑꯁꯤꯒꯤ ꯄ꯭ꯔꯁꯤꯗꯦꯟꯠ ꯏꯃꯥꯅꯨꯑꯦꯜ ꯃꯦꯀ꯭ꯔꯣꯟꯅ ꯏꯃꯔꯖꯦꯟꯁꯤ ꯃꯅꯨꯡꯗ ꯂꯧꯈꯠꯀꯗꯕ ꯊꯕꯛ ꯊꯧꯔꯥꯡꯁꯤꯡꯒꯤ ꯑꯀꯨꯞꯄ ꯋꯥꯔꯣꯜꯁꯤꯡ ꯊꯝꯂꯒꯅꯤ ꯍꯥꯏꯅ ꯐꯣꯡꯗꯣꯛꯂꯤ꯫ ꯐ꯭ꯔꯥꯟꯁꯇ ꯍꯟꯗꯛꯀꯤ ꯑꯁꯤꯅ ꯑꯅꯤꯔꯛꯁꯨꯕ ꯄꯕ꯭ꯂꯤꯛ ꯍꯦꯜꯊꯀꯤ ꯁ꯭ꯇꯦꯠ ꯑꯣꯐ ꯏꯃꯔꯖꯦꯟꯁꯤꯅꯤ ꯍꯥꯏꯔꯤ꯫ ꯁꯨꯁꯥꯟꯠ ꯁꯤꯡ ꯔꯥꯖꯄꯨꯠ ꯃꯤꯁꯤꯒꯤ ꯃꯇꯥꯡꯗ ꯍꯧꯖꯤꯛꯁꯨ ꯅꯥꯔꯀꯣꯇꯤꯛ ꯀꯟꯇ꯭ꯔꯣꯜ ꯕ꯭ꯌꯨꯔꯣ, NCBꯅ ꯕꯣꯂꯤꯋꯨꯗꯀꯤ ꯗ꯭ꯔꯒ ꯆꯥꯕ ꯑꯃꯁꯨꯡ ꯀꯔꯕꯥꯔ ꯇꯧꯕꯒ ꯃꯔꯤ ꯂꯩꯅꯕꯁꯤꯡ ꯔꯤꯌꯥ ꯆꯀ꯭ꯔꯕꯣꯔꯇꯤ ꯑꯃꯁꯨꯡ ꯃꯈꯣꯏꯒꯤ ꯀꯥꯡꯕꯨꯒ ꯁꯝꯅꯗꯨꯅ ꯗ꯭ꯔꯒ ꯌꯣꯟꯊꯣꯛ ꯌꯣꯟꯁꯤꯟꯗ ꯆꯦꯟꯅꯕ ꯃꯤꯑꯣꯏꯁꯤꯡ ꯐꯥꯒꯠꯄ ꯂꯦꯞꯇ꯭ꯔꯤ꯫ ꯃꯈꯣꯏꯁꯤꯡꯅ ꯍꯥꯏꯗꯣꯔꯛꯄꯗꯒꯤ ꯉꯁꯤꯁꯨ NCBꯒꯤ ꯖꯣꯅꯦꯜ ꯗꯥꯏꯔꯦꯛꯇꯔ ꯁꯥꯃꯤꯔ ꯋꯥꯟꯈꯦꯗꯦꯅ ꯐꯣꯡꯗꯣꯔꯛꯄ ꯄꯥꯎꯗ ꯀꯣꯀꯦꯟ ꯑꯃꯁꯨꯡ ꯍꯥꯁꯤꯁ ꯌꯣꯟꯕ ꯑꯃꯁꯨꯡ ꯁꯄ꯭ꯂꯥꯏ ꯇꯧꯕ ꯃꯤꯑꯣꯏ ꯑꯃ ꯐꯥꯒꯠꯂꯦ ꯍꯥꯏꯅ ꯐꯣꯡꯗꯣꯛꯂꯤ꯫ ꯐꯥꯒꯠꯂꯕ ꯃꯤꯑꯣꯏ ꯑꯗꯨꯒꯤ ꯃꯃꯤꯡ ꯖꯦ ꯃꯥꯙꯣꯛ ꯀꯧꯏ ꯍꯥꯏꯔꯤ꯫ ꯃꯍꯥꯛ ꯑꯁꯤ ꯍꯧꯖꯤꯛ ꯐꯥꯎ ꯐꯥꯗꯨꯅ ꯂꯩꯔꯤꯕ ꯃꯤꯑꯣꯏ 21 ꯔꯤꯌꯥ ꯆꯀ꯭ꯔꯕꯔꯇꯤꯒꯤ ꯀꯥꯡꯕꯨꯁꯤꯡ ꯑꯁꯤꯗ ꯋꯥꯍꯪ ꯄꯥꯎꯍꯪ ꯇꯧꯕꯗ ꯃꯈꯣꯏ ꯑꯌꯥꯝꯕ ꯍꯥꯏꯗꯣꯔꯛꯄ ꯃꯤꯑꯣꯏꯅꯤ ꯍꯥꯏꯔꯦ꯫ ꯔꯤꯌꯥ ꯆꯀ꯭ꯔꯕꯔꯇꯤꯗꯤ ꯑꯣꯛꯇꯣꯕꯔꯒꯤ ꯇꯥꯡ 7ꯇ ꯃꯨꯝꯕꯥꯏ ꯍꯥꯏ ꯀꯣꯔꯠꯅ ꯕꯦꯜ ꯄꯤꯊꯣꯛꯈ꯭ꯔꯦ꯫ ꯑꯗꯨꯕꯨ ꯃꯍꯥꯛ ꯁꯨꯞꯅꯒꯤ ꯕꯦꯜ ꯄꯤꯕꯅꯤ, ꯃꯍꯥꯛꯀꯤ ꯃꯊꯛꯇ ꯊꯤꯖꯤꯟꯕ ꯂꯣꯏꯗ꯭ꯔꯦ꯫ ꯔꯤꯌꯥ ꯆꯀ꯭ꯔꯕꯔꯇꯤꯗꯤ ꯁꯣꯏꯗꯅ ꯖꯦꯜꯗ ꯑꯃꯨꯛ ꯆꯪꯂꯛꯈꯤꯒꯅꯤ ꯍꯥꯏꯅ ꯊꯥꯖꯅꯔꯤ꯫ ꯃꯍꯥꯛ ꯑꯃꯁꯨꯡ ꯃꯍꯥꯛꯀꯤ ꯃꯅꯥꯎꯅꯨꯄꯥ ꯍꯥꯟꯅ ꯐꯥꯒꯠꯄꯗꯒꯤ ꯃꯕꯥꯅꯤꯅ ꯍꯥꯏꯗꯣꯔꯛꯄꯗꯒꯤ ꯑꯇꯩ ꯃꯌꯥꯝ ꯃꯤꯑꯣꯏ 21 ꯍꯦꯟꯅ ꯐꯥꯒꯠꯈ꯭ꯔꯕꯅꯤ꯫ ꯔꯤꯌꯥ ꯆꯀ꯭ꯔꯕꯔꯇꯤ ꯃꯍꯥꯛ ꯕꯦꯜ ꯄꯤꯔꯕꯁꯨ ꯅꯨꯃꯤꯠ ꯈꯨꯗꯤꯡꯒꯤ ꯑꯅꯛꯄ ꯄꯨꯂꯤꯁ ꯁ꯭ꯇꯦꯁꯟꯗ ꯃꯁꯥ ꯂꯥꯛꯇꯨꯅ ꯃꯁꯛ ꯎꯠꯀꯗꯕꯅꯤ ꯑꯃꯁꯨꯡ ꯁꯣꯏ ꯇꯧꯒꯗꯕꯅꯤ ꯍꯥꯏꯔꯤꯕꯅꯤ꯫ ꯃꯍꯥꯛ NCBꯒꯤ ꯑꯌꯥꯕ ꯌꯥꯎꯗꯅ ꯌꯨꯝꯗꯒꯤ ꯊꯣꯛꯇꯨꯅ ꯀꯣꯏꯆꯠ ꯆꯠꯄ ꯌꯥꯔꯣꯏ ꯍꯥꯏꯕꯅꯆꯤꯡꯕ ꯀꯟꯗꯤꯁꯟꯁ ꯃꯌꯥꯝ ꯑꯃꯒꯤ ꯃꯈꯥꯗ ꯕꯦꯜ ꯄꯤꯕꯅꯤ꯫ ꯃꯔꯛ ꯑꯁꯤꯗ, Government of Manipur COVID-19 Command Control Roomꯗꯒꯤ ꯊꯥꯗꯣꯔꯛꯄ ꯆꯦꯔꯣꯜ ꯑꯃꯗ ꯉꯁꯤꯁꯨ ꯅꯧꯅ ꯃꯤꯑꯣꯏ 304 ꯄꯣꯖꯤꯇꯤꯚ ꯑꯣꯏꯕ ꯊꯦꯡꯅꯈ꯭ꯔꯦ꯫ ꯄꯣꯖꯤꯇꯤꯚ ꯑꯣꯏꯈꯤꯕ 304 ꯑꯁꯤ ꯊꯥꯔꯒ ꯑꯄꯨꯟꯕ ꯃꯅꯤꯄꯨꯔꯒꯤ ꯀꯟꯐꯥꯔꯝ ꯀꯦꯁ 14,715 ꯌꯧꯈ꯭ꯔꯦ꯫ ꯂꯣꯏꯅꯅ ꯉꯁꯤ ꯅꯧꯅ ꯀꯣꯚꯤꯗ-19 ꯄꯣꯖꯤꯇꯤꯚ ꯑꯣꯏꯕ ꯃꯤꯑꯣꯏ ꯃꯉꯥ ꯂꯩꯈꯤꯗ꯭ꯔꯦ꯫ ꯂꯩꯈꯤꯗ꯭ꯔꯕꯁꯤꯡ ꯑꯁꯤꯒꯤ ꯃꯊꯪꯁꯤꯠꯅ ꯏꯝꯐꯥꯜ ꯏꯁꯇꯒꯤ ꯆꯍꯤ 74 ꯑꯃꯗꯤ 70 ꯁꯨꯔꯕꯤ ꯅꯨꯄꯤ ꯑꯅꯤ, ꯑꯗꯨꯒ ꯆꯍꯤ 56 ꯁꯨꯔꯕ ꯅꯨꯄꯥ ꯑꯃ, ꯊꯧꯕꯥꯜꯗꯒꯤ ꯆꯍꯤ 65ꯒꯤ ꯅꯨꯄꯤ ꯑꯃ ꯑꯃꯁꯨꯡ ꯇꯦꯡꯅꯧꯄꯜꯗꯒꯤ ꯆꯍꯤ 54 ꯁꯨꯔꯕ ꯅꯨꯄꯥ ꯑꯃꯅꯤ꯫ ꯂꯩꯈꯤꯗ꯭ꯔꯕ ꯃꯈꯣꯏ ꯃꯉꯥ ꯑꯁꯤ ꯊꯥꯔꯒ ꯃꯅꯤꯄꯨꯔꯗ ꯀꯣꯚꯤꯗ-19ꯅ ꯃꯔꯝ ꯑꯣꯏꯔꯒ ꯁꯤꯈꯤꯕ ꯑꯄꯨꯟꯕ ꯃꯁꯤꯡ 109 ꯌꯧꯈ꯭ꯔꯦ꯫ ꯃꯔꯛ ꯑꯁꯤꯗ, ꯏꯝꯐꯥꯜ ꯋꯦꯁꯀꯤ ꯃꯅꯨꯡ ꯆꯟꯅ ꯂꯩꯕ ꯋꯥꯡꯒꯣꯏ ꯄꯨꯂꯤꯁ ꯁ꯭ꯇꯦꯁꯟꯒꯤ SI ꯑꯃꯗꯤ ASI ꯌꯥꯎꯅ 15% ꯀꯣꯚꯤꯗ-19 ꯄꯣꯖꯤꯇꯤꯚ ꯑꯣꯏꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ Manipur Local News YouTube channel ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫